ꯃꯌꯥꯝꯒꯤꯗꯃꯛꯇ ꯌꯥꯝꯅ ꯅꯨꯡꯉꯥꯏꯔꯕ ꯍꯣꯔꯔ ꯁ꯭ꯇꯣꯔꯤ ꯑꯃ ꯆꯦꯅꯦꯜ ꯑꯁꯤꯅ ꯄꯨꯗꯨꯅ ꯂꯥꯛꯆꯔꯤ꯫ ꯍꯦꯟꯕꯤ ꯌꯥꯝꯅ ꯅꯍꯥ ꯑꯣꯏꯅ ꯍꯩꯕ ꯑꯃꯥꯏꯕꯤ ꯑꯃꯅꯤ꯫ ꯍꯦꯟꯕꯤ ꯃꯥꯒꯤ ꯍꯩꯖꯕ ꯂꯧꯁꯤꯡ ꯀꯌꯥ ꯁꯤꯖꯤꯟꯅꯗꯨꯅ ꯂꯥꯏꯔꯣꯟ ꯀꯌꯥ ꯁꯣꯟꯗꯨꯅ ꯃꯤꯕꯨ ꯄꯣꯁꯦꯝ ꯇꯧꯗꯨꯅ ꯑꯋꯥ ꯆꯩꯊꯦꯡ ꯀꯌꯥ ꯄꯤꯔꯤ꯫ ꯍꯦꯟꯕꯤꯒꯤ ꯐꯠꯇ꯭ꯔꯕ ꯊꯕꯛ ꯑꯁꯤ ꯃꯍꯥꯛꯀꯤ ꯃꯄꯨꯔꯣꯏꯕꯅ ꯂꯥꯡꯐꯩꯗꯒꯤ ꯍꯪꯂꯛꯄꯗ ꯂꯣꯏꯅ ꯈꯪꯂꯛꯂꯝꯃꯤ꯫ ꯑꯁꯥꯎꯕꯅ ꯃꯩ ꯍꯧꯔꯕ ꯃꯥꯒꯤ ꯃꯄꯨꯔꯣꯏꯕꯅ ꯍꯦꯟꯕꯤꯕꯨ ꯃꯌꯨꯝꯗꯒꯤ ꯇꯥꯟꯊꯣꯔꯛꯂꯝꯃꯤ꯫ ꯍꯦꯟꯕꯤꯁꯨ ꯃꯄꯥꯝꯗ ꯑꯗꯨꯝ ꯍꯜꯂꯛꯂꯝꯃꯤ꯫ ꯍꯦꯟꯕꯤꯒꯤꯅꯤ ꯍꯥꯏꯕꯗ ꯃꯥꯒꯤ ꯃꯕꯨꯡ ꯑꯃ ꯂꯩꯔꯝꯃꯤ꯫ ꯃꯕꯨꯡ ꯑꯁꯤꯅꯁꯨ ꯍꯦꯟꯕꯤꯅ ꯇꯧꯔꯤꯕ ꯐꯠꯇꯕ ꯊꯕꯛ ꯑꯁꯤ ꯇꯧꯒꯅꯨ ꯍꯥꯏꯗꯨꯅ ꯊꯤꯅ ꯆꯩꯔꯛꯈꯤ꯫ ꯁꯥꯎꯔꯕ ꯍꯦꯟꯕꯤꯅ ꯑꯐ ꯐꯠꯇ ꯀꯔꯤꯁꯨ ꯈꯟꯗ ꯃꯥꯒꯤ ꯃꯕꯨꯡꯕꯨ ꯄꯣꯁꯦꯝ ꯇꯧꯗꯨꯅ ꯍꯤꯡꯊꯠ-ꯊꯠꯈꯤ꯫ ꯃꯇꯝ ꯑꯁꯤꯗ ꯍꯦꯟꯕꯤ ꯃꯥꯒꯤ ꯄꯤꯕꯨꯛꯅꯨꯡꯗ ꯊꯥ 2 ꯁꯨꯅ ꯅꯥꯎꯄꯨꯔꯕꯤꯅꯤ꯫ ꯑꯗꯨꯕꯨ ꯍꯦꯟꯕꯤ ꯃꯈꯥ ꯆꯠꯊꯗꯨꯅ ꯁꯦꯜ ꯈꯔꯒꯤꯗꯃꯛꯇ ꯐꯠꯇꯕ ꯂꯧꯁꯤꯡ ꯀꯌꯥ ꯁꯤꯖꯤꯟꯅꯗꯨꯅ ꯂꯥꯏꯔꯣꯟ ꯀꯌా ꯁꯤꯖꯤꯟꯅꯗꯨꯅ ꯃꯤꯕꯨ ꯄꯣꯁꯦꯝ ꯇꯧꯗꯨꯅ ꯃꯍꯥꯛꯀꯤ ꯄꯨꯟꯁꯤ ꯑꯗꯨ ꯍꯤꯡꯂꯝꯃꯤ꯫ ꯑꯁꯨꯝꯅ ꯍꯦꯟꯕꯤ ꯃꯀꯨꯝ ꯃꯊꯥ ꯁꯨꯔꯗꯨꯅ ꯂꯝꯇꯥꯒꯤ ꯊꯥꯡꯖ ꯅꯨꯃꯤꯠꯇ ꯃꯆꯥꯅꯨꯄꯤ ꯑꯃ ꯐꯪꯖꯈꯤ꯫ ꯑꯉꯥꯡ ꯑꯗꯨ ꯃꯁꯛ ꯃꯇꯧ ꯅꯨꯡꯁꯤꯕ ꯑꯃ ꯑꯣꯏꯈꯤ꯫ ꯍꯦꯟꯕꯤꯒꯤ ꯏꯪꯈꯣꯜ ꯑꯁꯤ ꯌꯥꯝꯅ ꯆꯥꯎꯕ ꯅꯠꯇ꯭ꯔꯕꯁꯨ ꯌꯨꯝꯒꯤ ꯃꯇꯥꯏ ꯑꯣꯏꯅ ꯂꯩ꯫ ꯌꯨꯝꯒꯤ ꯃꯈꯥ ꯊꯪꯕ ꯁꯔꯨꯛ ꯑꯁꯤ ꯏꯪꯈꯣꯜ ꯑꯣꯏꯅ ꯌꯥꯝꯅ ꯆꯥꯎꯅ ꯂꯩ꯫ ꯎ ꯋꯥ ꯃꯔꯥꯡ ꯀꯥꯏꯅ ꯍꯧꯔꯤ꯫ ꯍꯦꯟꯕꯤꯅ ꯃꯥꯒꯤ ꯃꯆꯥꯕꯨ ꯅꯨꯡꯁꯤꯅ ꯂꯩꯆꯟ ꯍꯥꯏꯅ ꯀꯧꯖꯔꯤ꯫ ꯂꯩꯆꯟꯅ ꯆꯍꯤ 3 ꯍꯦꯜꯂꯛꯄ ꯃꯇꯝꯅꯤ꯫ ꯑꯍꯤꯡ ꯅꯣꯡꯌꯥꯏ ꯑꯃꯅꯤ꯫ ꯅꯣꯡꯃ ꯂꯩꯆꯟꯒꯤ ꯃꯁꯥꯗ ꯅꯨꯡꯁꯤꯠ ꯑꯃ ꯆꯪꯂꯛꯄꯒꯨꯝ ꯇꯧꯏ꯫ ꯂꯩꯆꯟ ꯃꯁꯥꯗꯨ ꯐꯠ ꯊꯦꯛꯇꯣꯛꯇꯨꯅ ꯃꯃꯤꯠꯇꯨ ꯈꯪꯂꯥꯎ ꯂꯥꯎꯊꯣꯛꯇꯨꯅ ꯐꯃꯨꯡꯗꯒꯤ ꯀꯨꯝꯊꯔꯛꯏ꯫ ꯄꯤꯛꯂꯤꯕꯤ ꯑꯉꯥꯡ ꯃꯥꯅ ꯎꯄꯨ ꯃꯊꯛ ꯇꯝꯅ ꯍꯧꯗꯣꯡꯒꯨꯝꯅ ꯖꯔ ꯖꯔ ꯀꯥꯈꯠꯇꯨꯅ ꯎꯄꯨ ꯃꯊꯛꯇꯨꯗ ꯍꯧꯗꯣꯡꯒꯨꯝꯅ ꯀꯨꯟꯗꯨꯅ ꯀꯣꯏꯌꯦꯡ ꯌꯦꯡꯗꯨꯅ ꯂꯩꯔꯤ꯫ ꯉꯥꯏꯍꯥꯛ ꯑꯗꯨꯝꯅ ꯇꯧꯔꯝꯂꯕ ꯃꯇꯨꯡ ꯃꯁꯥꯗ ꯆꯪꯈꯤꯕ ꯅꯨꯡꯁꯤꯠꯇꯨ ꯊꯣꯛꯈ꯭ꯔꯦ꯫ ꯂꯩꯆꯟ ꯎꯄꯨ ꯃꯊꯛꯇꯒꯤ ꯃꯃꯥꯕꯨ ꯀꯧꯔꯛꯏ꯫ ꯍꯦꯟꯕꯤ ꯇꯨꯝꯂꯝꯕꯗꯒꯤ ꯃꯤꯀꯞ ꯊꯣꯔꯛꯇꯨꯅ ꯏꯉꯛ ꯉꯛꯅ ꯃꯆꯥꯕꯨ ꯎꯄꯨꯗꯒꯤ ꯂꯧꯊꯕꯤ꯫ ꯍꯦꯟꯕꯤꯅ "ꯀꯔꯤꯅꯣ ꯏꯆꯥꯊꯣꯏꯕꯤ ꯎꯄꯨ ꯃꯊꯛꯁꯤꯗ ꯅꯪꯕꯣ?" ꯂꯩꯆꯟ ꯀꯔꯤꯁꯨ ꯈꯪꯗꯕꯅ ꯀꯞꯆꯔꯤ꯫ ꯃꯃꯥ ꯍꯦꯟꯕꯤꯅ ꯃꯆꯥꯕꯨ ꯊꯦꯝꯂꯤ꯫ ꯍꯦꯟꯕꯤ ꯃꯆꯥꯒꯤ ꯍꯣꯡꯂꯛꯂꯤꯕ ꯃꯇꯧꯁꯤꯗ ꯃꯥ ꯍꯥꯟꯅꯒꯤ ꯐꯠꯇ꯭ꯔꯕ ꯊꯕꯛꯁꯤꯡ ꯑꯗꯨꯗꯒꯤ ꯂꯥꯞꯊꯣꯛꯀꯦ ꯈꯜꯂꯛꯂꯤ꯫ ꯃꯆꯥ ꯅꯨꯡꯁꯤꯕꯒꯤ ꯃꯌꯥꯏꯅ ꯃꯍꯥꯛ ꯐꯠꯇꯕ ꯊꯕꯛ ꯑꯁꯤ ꯑꯃꯨꯛ ꯍꯟꯅ ꯇꯧꯒꯦ ꯍꯥꯏꯅ ꯈꯟꯈꯤꯗ꯭ꯔꯦ꯫ ꯂꯥꯡꯕꯜꯒꯤ ꯄꯨꯔꯅꯤꯃꯥ ꯅꯨꯃꯤꯠꯅꯤ꯫ ꯊꯥꯕꯜꯅ ꯐꯤꯉꯧ ꯐꯧꯔꯤ꯫ ꯊꯦꯡꯂꯕ ꯑꯍꯤꯡ ꯑꯗꯨꯗ ꯂꯩꯆꯤꯟ ꯇꯨꯝꯂꯝꯕꯗꯒꯤ ꯃꯃꯤꯠꯇꯨ ꯈꯪꯄꯥꯡ ꯄꯥꯡꯊꯣꯔꯛꯏ꯫ ꯐꯨꯛ ꯍꯧꯒꯠꯇꯨꯅ ꯊꯣꯡꯗꯨ ꯍꯥꯡꯗꯣꯔꯛꯏ꯫ ꯃꯈꯥ ꯊꯪꯕ ꯏꯪꯈꯣꯜ ꯑꯗꯨꯗ ꯆꯞ ꯂꯦꯞꯇꯨꯅ ꯉꯥꯏꯍꯥꯛ ꯂꯩ꯫ ꯑꯗꯨꯒ ꯑꯀꯤꯕꯒꯤ ꯃꯤꯠꯌꯦꯡ ꯑꯃꯒ ꯂꯣꯏꯅꯅ ꯖꯒꯣꯏ ꯁꯥꯔꯤ꯫ ꯂꯩꯅ ꯂꯩꯅ ꯀꯣꯏꯅ ꯏꯪꯈꯣꯜꯗꯨ ꯊꯨꯡꯅꯕ ꯆꯠꯇꯨꯅ ꯖꯒꯣꯏ ꯁꯥꯔꯤ꯫ ꯊꯥꯕꯜꯅꯒ ꯐꯕꯅꯦ ꯇꯧꯔꯤꯕꯗꯨ ꯏꯉꯥꯟ ꯉꯥꯟꯅ ꯎꯔꯦ꯫ ꯑꯃꯝ ꯑꯊꯦꯡꯗ ꯍꯜꯂꯛꯄ ꯃꯤꯒ ꯎꯔꯕꯗꯤ ꯑꯀꯤꯕ ꯁꯣꯏꯗꯅ ꯄꯣꯛꯀꯅꯤ꯫ ꯂꯩꯆꯟꯁꯨ ꯖꯒꯣꯏ ꯈꯨꯊꯦꯛ ꯇꯝꯅ ꯇꯝꯅ ꯃꯉꯣꯟꯗ ꯆꯪꯈꯤꯕ ꯅꯨꯡꯁꯤꯗꯨ ꯊꯣꯛꯈ꯭ꯔꯕꯗ ꯃꯁꯥꯗꯨ ꯏꯪꯈꯣꯜ ꯑꯗꯨꯗ ꯄꯗ꯭ꯔꯥꯛ ꯇꯥꯅ ꯑꯃꯨꯛ ꯂꯩꯈ꯭ꯔꯦ꯫ ꯄꯗ꯭ꯔꯥꯛ ꯇꯥꯅ ꯇꯨꯈ꯭ꯔꯕ ꯂꯩꯆꯟꯗꯨ ꯑꯃꯨꯛ ꯑꯀꯤꯕ ꯐꯪꯅ ꯃꯃꯤꯠꯇꯨ ꯈꯪꯄꯥꯡ ꯄꯥꯡꯊꯣꯔꯛꯏ꯫ ꯑꯗꯨꯒ ꯐꯨꯛ ꯍꯧꯒꯠꯇꯨꯅ ꯃꯌꯨꯝ ꯇꯝꯅ ꯆꯪꯈ꯭ꯔꯦ꯫ ꯃꯌꯨꯝꯒꯤ ꯊꯣꯡꯗꯨ ꯂꯣꯟꯁꯤꯜꯂꯝꯗꯅ ꯃꯥꯒꯤ ꯐꯃꯨꯡꯗ ꯆꯨꯝꯗ꯭ꯔꯤꯡ ꯑꯗꯨꯝ ꯀꯥꯈꯠꯈ꯭ꯔꯦ꯫ ꯂꯩꯆꯜꯅ ꯏꯃꯨꯡ ꯆꯪꯈꯤꯕꯗꯨ ꯃꯩꯈꯣꯏꯒꯤ ꯊꯩꯕꯣꯡ ꯄꯥꯝꯕꯤ ꯃꯈꯣꯡꯗ ꯂꯦꯞꯂꯤꯕꯤ ꯁꯝꯂꯥꯡꯅ ꯖ꯭ꯋꯥꯏ ꯖ꯭ꯋꯥꯏ ꯇꯥꯅ ꯊꯥꯗꯔꯤꯕꯤ ꯐꯅꯦꯛꯅ ꯐꯤꯗꯣꯟ ꯆꯤꯡꯈꯠꯄꯤ ꯑꯁꯤꯕꯒꯤ ꯊꯋꯥꯏ ꯑꯗꯨꯅ ꯅꯣꯛꯐꯦꯠ ꯇꯧꯅ ꯌꯦꯡꯍꯧꯔꯤ꯫ ꯃꯇꯝꯗꯤ ꯑꯁꯨꯝ ꯍꯧꯈ꯭ꯔꯦ꯫ ꯍꯧꯖꯤꯛ ꯂꯩꯆꯜꯁꯨ ꯂꯩꯁꯥꯕꯤ ꯃꯆꯥ ꯐꯥꯔꯛꯂꯦ꯫ ꯌꯨꯝꯒꯤ ꯊꯕꯛ ꯏꯪꯈꯥꯡ ꯃꯇꯦꯡ ꯄꯥꯡꯕ ꯉꯝꯂꯦ꯫ ꯑꯗꯨꯕꯨ ꯃꯥ ꯂꯩꯀꯥꯏꯒꯤ ꯃꯇꯥꯔꯣꯏꯁꯤꯡꯒ ꯀꯌꯥ ꯂꯣꯏꯅꯗꯦ꯫ ꯂꯩꯀꯥꯏ ꯃꯤꯌꯥꯝꯅ ꯃꯈꯣꯏ ꯃꯃꯥ ꯃꯆꯥ ꯑꯅꯤ ꯑꯁꯤ ꯀꯌꯥ ꯂꯣꯟꯗꯤꯟꯅꯕ ꯑꯣꯏꯗꯦ꯫ ꯌꯨꯝꯅꯒ ꯂꯟꯅ ꯂꯟꯅ ꯇꯥꯕꯒ ꯂꯩꯆꯟꯁꯨ ꯃꯄꯥꯟ ꯀꯌꯥ ꯊꯣꯛꯄ ꯑꯣꯏꯗꯦ꯫ ꯃꯥꯒꯤ ꯃꯊꯧꯗꯨ ꯅꯤꯡꯊꯤꯅ ꯇꯧꯗꯨꯅ ꯂꯩ꯫ ꯏꯃꯨꯡꯗꯒꯤ ꯀꯌꯥ ꯆꯠꯊꯣꯛꯇꯦ꯫ ꯅꯣꯡꯃꯒꯤ ꯅꯨꯃꯤꯠꯅꯤ꯫ ꯂꯩꯆꯜ ꯅꯨꯃꯤꯗꯥꯡ ꯆꯥꯛꯁꯪꯗ ꯆꯥꯛ ꯊꯣꯡꯂꯤ꯫ ꯃꯣꯏꯒꯤ ꯌꯦꯅꯈꯥꯗ
ꯍꯧꯗꯣꯡꯂ ꯀꯔꯤꯅꯣ ꯈꯪꯗꯕ ꯑꯃꯅ ꯒꯣꯔꯣ ꯒꯣꯔꯣ ꯈꯣꯠꯄꯗꯧꯅ ꯇꯧꯔꯛꯏ꯫ ꯂꯩꯆꯜ ꯄꯣꯗꯣꯜ ꯑꯗꯨ ꯄꯨꯊꯣꯛꯇꯨꯅ ꯌꯦꯡꯅꯕ ꯍꯣꯠꯅꯩ ꯎꯔꯦ ꯃꯥꯒꯤ ꯃꯤꯠꯃꯥꯡꯗ ꯁꯝꯂꯥꯡ ꯊꯥꯗꯣꯛꯄꯤ ꯐꯤꯗꯣꯟ ꯆꯤꯡꯈꯠꯄꯤ ꯅꯨꯄꯤ ꯑꯗꯨ ꯃꯥꯒꯤ ꯃꯥꯡꯗ ꯂꯦꯞꯂꯤꯕꯗꯨ꯫ ꯃꯗꯨ ꯎꯕꯗ ꯂꯩꯆꯜ ꯄꯥꯏꯔꯝꯕ ꯄꯣꯗꯣꯟꯗꯨ ꯃꯈꯥꯗ ꯊꯥꯗꯈ꯭ꯔꯦ꯫ ꯃꯃꯥꯏꯗꯨ ꯂꯩꯗꯨꯅ ꯆꯠꯄ ꯍꯧꯈ꯭ꯔꯦ꯫ ꯆꯠꯂꯤ ꯆꯨꯝꯗ꯭ꯔꯤꯡ ꯃꯅꯤꯡ ꯃꯌꯥ ꯈꯪꯗꯦ꯫ ꯁꯣꯝꯗ ꯑꯏꯪꯕꯤ ꯆꯥꯛ ꯊꯣꯡꯗꯨꯅ ꯂꯩꯔꯤ꯫ ꯃꯅꯦꯝꯅ ꯑꯄꯤꯛꯄ ꯃꯆꯥꯗꯨ ꯉꯥꯏꯍꯥꯛ ꯂꯧꯔꯤꯉꯩꯗ ꯆꯥꯛꯇꯨ ꯂꯣꯏꯁꯤꯟꯅꯕ ꯍꯥꯏꯗꯨꯅ ꯍꯥꯊꯨ ꯍꯥꯊꯨ ꯍꯣꯠꯅꯖꯔꯤ꯫ ꯇꯥꯂꯛ ꯑꯁꯤꯗ ꯃꯥꯁꯨ ꯈꯨꯖꯥꯝ ꯍꯩꯗꯣꯛꯀꯦ ꯍꯥꯏꯗꯨꯅ ꯊꯣꯛꯆꯔꯛꯄꯅꯤ꯫ ꯑꯗꯨꯕꯨ ꯎꯔꯦ ꯃꯤ ꯑꯃ ꯃꯈꯣꯏꯒꯤ ꯃꯅꯤꯡ ꯃꯌꯥꯗ ꯂꯦꯞꯇꯨꯅ ꯂꯩꯔꯤꯕꯗꯨ ꯑꯏꯪꯕꯤ ꯎꯔꯦ꯫ ꯑꯏꯪꯕꯤ ꯈꯪꯄ꯭ꯔꯦꯛ ꯈꯪꯅ ꯂꯥꯎꯔꯛꯏ, "ꯏꯃꯥ, ꯀꯅꯥꯅꯣ?" ꯑꯁꯤ ꯍꯥꯏꯗꯨꯅ ꯃꯈꯨꯠꯇ ꯄꯥꯏꯕ ꯈꯨꯖꯥꯝ ꯑꯗꯨ ꯃꯈꯥꯗ ꯊꯥꯗꯈꯤ꯫ ꯃꯥꯅ ꯂꯥꯎꯈꯤꯕꯒꯤ ꯃꯈꯣꯜꯗꯨ ꯇꯥꯕꯗ ꯃꯀꯨ ꯃꯅꯦꯝ ꯂꯣꯏꯅ ꯆꯦꯟꯊꯣꯔꯛꯏ꯫ ꯃꯄꯨꯔꯣꯏꯕꯁꯨ ꯆꯦꯟꯊꯣꯔꯛꯇꯨꯅ ꯑꯏꯪꯕꯤꯒꯤ ꯃꯁꯥꯕꯨ ꯄꯥꯏꯗꯨꯅ ꯍꯪꯖꯔꯛꯂꯤ, "ꯑꯏꯪꯕꯤ, ꯀꯩꯗꯧꯔꯒꯦ ꯀꯩꯗꯧꯔꯒꯦꯕ?" ꯑꯏꯪꯕꯤ ꯌꯥꯝꯅ ꯀꯤꯅ ꯍꯥꯏꯔꯛꯏ, "ꯃꯣꯏꯇꯥꯆꯧ, ꯑꯩꯅ ꯍꯧꯖꯤꯛ ꯅꯨꯄꯤ..." ꯋꯥꯗꯨ ꯍꯥꯏꯕ ꯉꯝꯗ꯭ꯔꯦ꯫ ꯀꯤꯕ ꯍꯦꯃꯟꯕꯅ ꯃꯁꯥꯗꯨ ꯊꯛ ꯊꯛ ꯅꯤꯛꯂꯦ꯫ ꯑꯏꯪꯕꯤꯒꯤ ꯃꯀꯨ ꯏꯕꯨꯡꯉꯣ ꯑꯃꯗꯤ ꯃꯄꯨꯔꯣꯏꯕꯅ ꯃꯩꯅꯝ ꯆꯨꯈꯠꯇꯨꯅ ꯃꯅꯤꯡ ꯑꯗꯨꯗ ꯀꯔꯤ ꯂꯩ ꯍꯥꯏꯗꯨꯅ ꯀꯣꯏꯊꯤ ꯊꯤꯔꯝꯃꯤ꯫ ꯑꯗꯨꯕꯨ ꯀꯩꯁꯨ ꯂꯩꯕꯗꯤ ꯎꯗꯦ꯫ ꯃꯣꯏꯅ ꯇꯧꯔꯤꯕ ꯃꯇꯧ ꯑꯗꯨ ꯀꯧꯕꯤꯂꯥ ꯑꯅꯤꯒꯤ ꯀꯥꯔꯛꯇ ꯃꯈꯣꯡ ꯅꯥꯝꯃ ꯅꯥꯝꯃ ꯊꯝꯗꯨꯅ ꯃꯁꯝ ꯁꯥꯡꯅ ꯊꯥꯗꯣꯛꯇꯨꯅ ꯂꯩꯆꯟꯅ ꯑꯀꯤꯕ ꯃꯑꯣꯡꯗ ꯃꯉꯛꯇꯨ ꯂꯩ ꯂꯩꯗꯨꯅ ꯅꯣꯛꯇꯨꯅ ꯌꯦꯡꯂꯤ꯫ ꯐꯅ ꯀꯨꯏꯅ ꯊꯤꯔꯝꯂꯕ ꯃꯇꯨꯡ ꯐꯪꯗ꯭ꯔꯕ ꯑꯗꯨꯗ ꯑꯏꯪꯕꯤꯒꯤ ꯃꯄꯨꯔꯣꯏꯕꯅ ꯃꯅꯤꯡ ꯊꯣꯡꯗꯨ ꯂꯣꯟꯁꯤꯟꯗꯨꯅ ꯏꯃꯨꯡꯒꯤ ꯃꯤꯑꯣꯏ ꯈꯨꯗꯤꯡꯃꯛ ꯆꯪꯈ꯭ꯔꯦ꯫ ꯂꯩꯆꯜ ꯑꯀꯤꯕ ꯁꯛꯐꯝ ꯑꯃꯒ ꯂꯣꯏꯅꯅ ꯀꯧꯕꯤꯂꯥ ꯃꯈꯣꯡ ꯑꯗꯨꯗꯒꯤ ꯀꯨꯝꯊꯔꯛꯏ꯫ ꯂꯩꯆꯟ ꯃꯉꯛꯇꯨ ꯅꯣꯝ ꯅꯣꯝꯗꯨꯅ ꯁꯝꯂꯥꯡꯗꯨ ꯊꯥꯗꯣꯛ ꯊꯥꯗꯣꯛꯇꯨꯅ ꯃꯅꯤꯡ ꯃꯌꯥ ꯎꯔꯛ ꯋꯥꯔꯛ ꯐꯥꯎꯗꯨꯅ ꯑꯗꯨꯝ ꯍꯜꯂꯛꯑꯦ꯫ ꯆꯨꯝꯗ꯭ꯔꯤꯡ ꯑꯗꯨꯝ ꯍꯜꯂꯛꯄꯅ ꯃꯥꯒꯤ ꯃꯅꯤꯡꯊꯣꯡ ꯃꯌꯥ ꯌꯧꯔꯦ꯫ ꯃꯥꯒꯤ ꯃꯅꯤꯡꯊꯣꯡ ꯃꯌꯥ ꯌꯧꯕꯗ ꯃꯁꯥꯗꯨ ꯄꯗ꯭ꯔꯥꯛ ꯇꯥꯗꯨꯅ ꯍꯤꯞꯇꯨꯅ ꯇꯥꯈ꯭ꯔꯦ꯫ ꯉꯥꯏꯍꯥꯛ ꯂꯩꯔꯕ ꯃꯇꯨꯡ ꯂꯩꯆꯟ ꯃꯀꯣꯛꯇꯨ ꯏꯉꯥꯎ ꯉꯥꯎꯅ ꯂꯩ꯫ ꯑꯗꯨꯒ ꯑꯁꯨꯝꯅ ꯍꯥꯏꯔꯛꯂꯤ, "ꯀꯔꯤꯅꯣ, ꯑꯩꯕꯨ ꯆꯥꯛ ꯊꯣꯡꯂꯤ ꯅꯠꯇ꯭ꯔꯣ? ꯍꯩꯃꯥ, ꯁꯤꯡꯁꯤꯗꯤ ꯂꯣꯏꯅ ꯃꯨꯠꯂꯝꯂꯦꯗꯅ ꯇꯧꯔꯤꯁꯤꯗꯤ꯫ ꯄꯣꯗꯣꯅ ꯀꯗꯥꯏ ꯆꯠꯈ꯭ꯔꯕ? ꯍꯩꯃꯥ, ꯁꯤꯗ ꯂꯩꯔꯦꯅꯦ꯫ ꯏꯃꯥꯅ ꯋꯥ ꯊꯣꯛꯄ ꯇꯥꯔꯦ." ꯑꯁꯤ ꯍꯥꯏꯗꯨꯅ ꯇꯥꯔꯤꯕ ꯄꯣꯗꯣꯟꯗꯨ ꯈꯨꯟꯒꯠꯇꯨꯅ ꯆꯥꯛ ꯂꯣꯏꯁꯤꯟꯅꯕ ꯍꯣꯠꯅꯖꯔꯤ꯫ ꯇꯥꯟꯖꯥ ꯑꯗꯨꯗ ꯃꯃꯥ ꯍꯦꯟꯕꯤ ꯆꯪꯂꯛꯇꯨꯅ ꯍꯥꯏꯔꯛꯂꯤ, "ꯏꯕꯦꯝꯃ, ꯀꯔꯥꯏ ꯆꯠꯂꯨꯏ ꯑꯩꯅꯗꯤ ꯅꯪꯕꯨ ꯊꯤꯕꯗ ꯁꯥꯗꯧ ꯊꯨꯡꯂꯦ ꯋꯥꯅꯤ." ꯂꯩꯆꯟ ꯀꯔꯤꯁꯨ ꯈꯪꯗꯕꯅꯤꯅ ꯏꯆꯝ ꯆꯝꯅ ꯑꯗꯨꯝ ꯈꯨꯝꯂꯛꯏ, "ꯏꯃꯥ, ꯑꯩꯁꯨ ꯈꯪꯗꯦ. ꯑꯩꯒꯤ ꯀꯣꯛ ꯉꯥꯎꯕꯤꯗꯣ ꯑꯃꯨꯛ ꯍꯧꯔꯛꯑꯦ. ꯑꯗꯣ ꯑꯩꯁꯨ ꯁꯨꯃꯥꯏ ꯂꯩꯔꯝꯃꯤꯁꯤꯅꯤ." ꯋꯥꯍꯩꯗꯨ ꯇꯥꯕꯗ ꯍꯦꯟꯕꯤ ꯃꯊ꯭ꯋꯥꯏ ꯅꯨꯡꯉꯥꯏꯖꯗꯦ꯫ ꯃꯆꯥꯒꯤ ꯃꯇꯧꯁꯨ ꯃꯥꯁꯨ ꯈꯪꯂꯤꯕꯅꯤ꯫ ꯇꯨꯃꯤꯟꯅ ꯉꯥꯏꯍꯥꯛ ꯂꯩꯔꯒ ꯍꯦꯟꯕꯤ ꯃꯈꯥ ꯇꯥꯔꯛꯏ, "ꯌꯥꯔꯦ ꯌꯥꯔꯦ, ꯆꯥꯛꯇꯣ ꯏꯃꯥ ꯂꯣꯏꯁꯤꯟꯕꯤꯔꯒꯦ, ꯄꯣꯊꯥꯖꯔꯨꯔꯣ." ꯂꯩꯆꯟꯁꯨ ꯃꯁꯥꯗꯨ ꯏꯋꯥ ꯋꯥꯕꯒꯨꯝ ꯇꯧꯕꯅ ꯃꯥꯒꯤ ꯀꯥꯗ ꯆꯪꯗꯨꯅ ꯄꯣꯊꯥꯈ꯭ꯔꯦ꯫ ꯃꯊꯪꯒꯤ ꯅꯨꯃꯤꯠꯅꯤ꯫ ꯉꯔꯥꯡ ꯑꯏꯪꯕꯤꯒꯤ ꯃꯅꯤꯡꯗ ꯃꯤ ꯑꯃ ꯂꯦꯞꯄꯒꯨꯝꯅ ꯇꯧꯔꯤ ꯍꯥꯏꯕꯒꯤ ꯋꯥꯔꯤꯗꯨꯅ ꯈꯨꯜ ꯂꯩꯀꯥꯏ ꯑꯗꯨ ꯋꯥ ꯋꯥ ꯂꯥꯎꯅꯔꯦ꯫ ꯍꯦꯟꯕꯤꯁꯨ ꯀꯩꯊꯦꯜ ꯆꯠꯂꯨꯕꯅꯤ ꯋꯥꯔꯤ ꯑꯗꯨ ꯇꯥꯔꯛꯂꯦ꯫ ꯈꯪꯖꯔꯦ ꯃꯁꯥꯅ ꯑꯗꯨꯝ ꯉꯔꯥꯡꯒꯤ ꯊꯧꯗꯣꯛꯇꯨ ꯃꯥꯒꯤ ꯃꯆꯥꯅꯨꯄꯤꯅꯅꯤ ꯍꯥꯏꯕ꯫ ꯍꯦꯟꯕꯤ ꯃꯊ꯭ꯋꯥꯏ ꯅꯨꯡꯉꯥꯏꯇ ꯇꯨꯃꯤꯟꯅ ꯃꯌꯨꯝꯗ ꯍꯜꯂꯛꯂꯤ꯫ ꯃꯥꯡꯒꯣꯜꯗ ꯂꯩꯆꯟ ꯏꯔꯨꯖꯔꯨꯕꯒꯤ ꯅꯨꯡꯁꯥꯗ ꯃꯁꯝꯗꯨ ꯀꯪꯍꯜꯗꯨꯅ ꯂꯩꯔꯝꯃꯤ꯫ ꯃꯃꯥ ꯍꯦꯟꯕꯤ ꯍꯜꯂꯛꯄ ꯎꯕꯗ ꯍꯥꯏꯖꯔꯛꯂꯤ, "ꯏꯃꯥ, ꯂꯪꯗꯣ ꯂꯩꯔꯛꯄ꯭ꯔꯣ?" ꯍꯦꯟꯕꯤꯅ, ꯂꯩꯔꯛꯑꯦ. ꯉꯁꯤꯗꯤꯅꯦ ꯃꯆꯨꯁꯨ ꯐꯖꯕ ꯌꯥꯝ ꯌꯥꯎꯔꯝꯃꯤ. ꯁꯦ ꯌꯦꯡꯉꯣ ꯌꯦꯡꯉꯣ." ꯂꯩꯆꯜꯅ, "ꯑꯗꯣ ꯏꯃꯥ, ꯉꯁꯥꯏꯗꯣ ꯈꯨꯜꯒꯤ ꯏꯇꯥꯔꯣꯏ ꯈꯔ ꯂꯥꯛꯑꯝꯃꯦ. ꯀꯨꯝꯁꯤ ꯂꯝꯇꯥꯒꯤ ꯆꯥꯛ ꯆꯥꯅꯁꯦ ꯍꯥꯏꯔꯝꯃꯦ. ꯍꯟꯗꯛꯅ ꯑꯍꯥꯟꯕꯅꯤ ꯍꯥꯏꯌꯦ ꯑꯩꯈꯣꯏ ꯏꯔꯣꯟꯒꯤ ꯆꯥꯛ ꯆꯥꯅꯗꯣꯏꯁꯦ. ꯑꯩꯁꯨ ꯌꯥꯎꯁꯦꯅ ꯍꯥꯏꯔꯝꯃꯦ." ꯋꯥꯍꯩꯗꯨ ꯇꯥꯕꯗ ꯍꯦꯟꯕꯤ ꯍꯔꯥꯎꯅ, "ꯌꯥꯎꯗꯗꯤꯅ ꯏꯆꯥꯒꯤ ꯁꯦꯟꯊꯥꯡ ꯏꯃꯥꯅ ꯄꯤꯅꯤ." ꯃꯃꯥꯒꯤ ꯋꯥꯗ ꯂꯩꯆꯜꯁꯨ ꯍꯔꯥꯎꯖꯩ꯫ ꯑꯁꯨꯝꯅ ꯅꯨꯃꯤꯠ ꯈꯔꯅꯤꯗꯤ ꯍꯧꯈ꯭ꯔꯦ꯫ ꯍꯦꯟꯕꯤꯁꯨ ꯃꯆꯥꯕꯨ ꯌꯥꯝꯅ ꯀꯨꯞꯅ ꯁꯦꯟꯅꯖꯩ. ꯈꯣꯏꯖꯨ ꯂꯩꯈꯥꯝ ꯉꯥꯏꯍꯥꯛ ꯂꯩꯇ ꯊꯥꯗꯣꯛꯇꯨꯅ ꯍꯣꯠꯅꯖꯔꯤ꯫ ꯑꯗꯨꯕꯨ ꯀꯔꯝ ꯊꯣꯛꯂꯒꯕ ꯂꯩꯆꯟꯒꯤ ꯄꯨꯟꯁꯤ? ꯂꯝꯇꯥ ꯊꯥꯅꯤ. ꯅꯨꯡꯁꯥꯅ ꯁꯥꯒꯠꯂꯛꯄ ꯃꯇꯝꯒ ꯑꯣꯏꯕꯒ ꯅꯨꯡꯁꯥꯅ
ꯌꯥꯡꯅ ꯍꯦꯛꯇ ꯂꯥꯛꯊꯔꯛꯏ ꯀꯣꯛꯊꯛꯇꯒꯤ꯫ ꯂꯩꯀꯥꯏꯗꯨꯒꯤ ꯂꯩꯁꯥꯕꯤ ꯃꯌꯥꯝꯗꯨ ꯁꯪꯒꯣꯏ ꯑꯆꯧꯕ ꯑꯃꯗ ꯆꯥꯛ ꯆꯥꯅꯅꯕ ꯍꯥꯏꯗꯨꯅ ꯁꯦꯝ ꯁꯥꯟꯅꯔꯤ꯫ ꯑꯍꯜ ꯈꯔ ꯑꯣꯏꯕꯤꯁꯤꯡꯗꯨꯅ ꯆꯥꯛ ꯊꯣꯡꯒꯠꯅꯕ ꯍꯧꯅꯔꯤ꯫ ꯂꯩꯆꯜꯁꯨ ꯑꯦꯟꯁꯥꯡ ꯁꯦꯝꯕ ꯑꯗꯨꯗ ꯌꯥꯎꯔꯔꯤ꯫ ꯃꯥꯗꯤ ꯑꯁꯨꯝꯅ ꯃꯤꯌꯥꯝ ꯄꯨꯟꯗꯨꯅ ꯍꯔꯥꯎ ꯅꯨꯡꯉꯥꯏꯕ ꯌꯥꯎꯕꯁꯤ ꯑꯍꯥꯟꯕꯅꯤ꯫ ꯃꯁꯥꯗ ꯅꯨꯡꯉꯥꯏꯕꯁꯨ ꯐꯥꯎꯔꯔꯤ꯫ ꯃꯇꯥꯔꯣꯏꯁꯤꯡꯒ ꯅꯨꯡꯉꯥꯏꯕ ꯋꯥꯔꯤ ꯀꯌꯥ ꯁꯥꯗꯨꯅ ꯆꯥꯛꯇꯨ ꯍꯔꯥꯎ ꯍꯔꯥꯎ ꯆꯥꯃꯤꯟꯅꯔꯤ꯫ ꯁꯣꯝꯗ ꯂꯩꯆꯟꯒꯤ ꯌꯨꯝꯗꯅꯤ꯫ ꯍꯦꯟꯕꯤ ꯊꯣꯡ ꯊꯣꯡꯅꯥꯎ ꯂꯣꯟꯁꯤꯟꯗꯨꯅ ꯂꯥꯏ ꯈꯣꯏꯔꯝꯅꯕ ꯍꯣꯠꯅꯔꯤ꯫ ꯃꯆꯥꯅꯨꯄꯤꯗ ꯏꯟꯅꯔꯤꯕ ꯐꯠꯇ꯭ꯔꯕ ꯊꯋꯥꯏ ꯑꯗꯨꯕꯨ ꯆꯠꯈꯤꯅꯕ ꯀꯟꯅ ꯍꯣꯠꯅꯔꯤ꯫ ꯏꯃꯨꯡꯒꯤ ꯁꯥꯏꯖꯤꯟ ꯃꯊꯛꯇ ꯀꯔꯤꯅꯣ ꯈꯪꯗꯕ ꯃꯤꯁꯨ ꯃꯥꯟꯕ ꯌꯦꯡꯁꯤꯜꯂꯨꯔꯒ ꯀꯔꯤꯅꯣ ꯍꯥꯏꯅ ꯈꯪꯗꯣꯛꯄ ꯉꯝꯗꯕ ꯑꯃ ꯇꯣꯡꯗꯨꯅ ꯂꯩꯕꯒꯨꯝꯅ ꯇꯧꯔꯤ꯫ ꯍꯦꯟꯕꯤ ꯈꯪꯂꯤ ꯃꯥꯅ ꯅꯍꯥꯟꯋꯥꯏ ꯄꯣꯁꯦꯝ ꯇꯧꯗꯨꯅ ꯍꯤꯡꯊꯠ ꯊꯠꯈꯤꯕ ꯊꯋꯥꯏ ꯑꯃꯅ ꯃꯥꯒꯤ ꯃꯆꯥꯒꯤ ꯃꯇꯨꯡ ꯏꯟꯅꯗꯨꯅ ꯃꯆꯥꯕꯨ ꯁꯦꯟꯅꯔꯦ ꯍꯥꯏꯕ꯫ ꯍꯦꯟꯕꯤ ꯍꯧꯖꯤꯛꯇꯤ ꯑꯍꯜ ꯃꯇꯝꯒ ꯑꯣꯏꯁꯤꯜꯂꯛꯂꯦ꯫ ꯄꯥꯡꯒꯜ ꯀꯌꯥ ꯊꯣꯛꯄ ꯉꯝꯗ꯭ꯔꯦ꯫ ꯎꯄꯥꯏ ꯂꯩꯇ꯭ꯔꯦ꯫ ꯍꯦꯟꯕꯤ ꯂꯥꯏ ꯈꯣꯏꯔꯝꯕ ꯑꯗꯨ ꯂꯣꯏꯁꯤꯜꯂꯛꯂꯦ꯫ ꯅꯨꯡꯊꯤꯜꯒꯤ ꯃꯇꯝꯅꯤ꯫ ꯃꯇꯥꯔꯣꯏꯁꯤꯡꯗꯨ ꯁꯣꯔꯣꯛ ꯅꯥꯀꯜꯗ ꯄꯥꯜꯂꯤꯕ ꯍꯩꯃꯥꯡ ꯄꯥꯝꯕꯤ ꯑꯗꯨ ꯄꯣꯂꯥꯡꯈꯣꯛꯀꯤ ꯆꯩ ꯑꯁꯥꯡꯕ ꯑꯃ ꯇꯧꯗꯨꯅ ꯍꯦꯛꯅꯔꯤ꯫ ꯂꯩꯆꯜꯁꯨ ꯃꯈꯥꯗ ꯇꯥꯔꯤꯕ ꯍꯩꯃꯥꯡꯗꯨ ꯈꯨꯜꯂꯔꯤ꯫ ꯅꯣꯟꯈꯠꯂꯛꯄꯗ ꯍꯩꯃꯥꯡ ꯄꯥꯝꯕꯤ ꯃꯔꯨꯝꯗꯒꯤ ꯃꯥꯕꯨ ꯂꯣꯟꯅ ꯂꯣꯟꯅ ꯀꯅꯥꯒꯨꯝꯕ ꯑꯃꯅ ꯌꯦꯡꯕꯒꯤ ꯁꯥꯃꯤꯟ ꯐꯪꯂꯛꯏ꯫ ꯂꯩꯆꯜ ꯃꯁꯥꯗꯨ ꯏꯍꯩ ꯍꯩꯅꯤꯡꯂꯛꯇꯦ꯫ ꯂꯩꯆꯜ ꯃꯐꯝꯗꯨꯗ ꯂꯩꯔꯤꯕ ꯃꯇꯥꯔꯣꯏꯁꯤꯡ ꯑꯁꯤꯗ ꯍꯥꯏꯔꯛꯏ, "ꯏꯇꯥ, ꯍꯩꯃꯥꯡꯁꯦ ꯌꯥꯝꯁꯨ ꯌꯥꯝꯃꯦ, ꯇꯣꯛꯂꯁꯤꯔꯥ?" ꯃꯔꯛꯇꯨꯗꯒꯤ ꯀꯕꯣꯛ ꯂꯩ ꯀꯧꯕꯤ ꯑꯃꯅ ꯈꯨꯝꯂꯛꯏ, "ꯍꯣꯏ ꯏꯇꯥ, ꯌꯥꯝꯃꯕꯅꯤꯅ ꯇꯣꯛꯂꯁꯦ" ꯑꯁꯤ ꯍꯥꯏꯗꯨꯅ ꯍꯩꯃꯥꯡ ꯄꯥꯝꯕꯤ ꯑꯗꯨꯗꯒꯤ ꯈꯔ ꯂꯥꯞꯊꯣꯔꯛꯂꯦ꯫ ꯂꯩꯆꯜ ꯃꯅꯤꯡ ꯑꯣꯟꯗꯨꯅ ꯌꯦꯡꯂꯤ꯫ ꯅꯨꯄꯤꯒꯤ ꯁꯕꯥꯟ ꯃꯥꯟꯕꯤ ꯑꯃ ꯍꯩꯃꯥꯡ ꯃꯔꯨꯝꯗ ꯂꯩꯍꯧꯕꯗꯧꯅ ꯎꯔꯤ꯫ ꯂꯩꯆꯜ ꯃꯨꯟꯅ ꯌꯦꯡꯁꯤꯜꯂꯤ, ꯑꯗꯨꯕꯨ ꯍꯟꯗꯛꯇꯤ ꯂꯩꯔꯝꯗ꯭ꯔꯦ꯫ ꯑꯁꯨꯝꯅ ꯃꯇꯥꯔꯣꯏꯁꯤꯡꯒ ꯍꯔꯥꯎ ꯍꯔꯥꯎ ꯆꯥꯃꯤꯟ ꯊꯛꯃꯤꯟꯅꯗꯨꯅ ꯂꯩꯆꯜ ꯃꯌꯨꯝꯗ ꯍꯜꯂꯛꯂꯦ꯫ ꯅꯨꯃꯤꯗꯥꯡ ꯑꯣꯏꯁꯤꯜꯂꯛꯂꯦ꯫ ꯍꯦꯟꯕꯤ ꯅꯤꯡꯉꯥꯏꯗꯅ ꯇꯨꯝꯂꯤ꯫ ꯃꯥꯒꯤ ꯃꯪꯂꯥꯜ ꯑꯃ ꯃꯪꯂꯛꯂꯝꯃꯤ꯫ ꯃꯥꯒꯤ ꯃꯈꯥ ꯊꯪꯕ ꯏꯪꯈꯣꯜ ꯑꯁꯤꯗ ꯃꯧ ꯅꯍꯥ ꯑꯃ ꯐꯤꯖꯣꯜ ꯁꯦꯠꯄꯤ ꯂꯩꯇꯦꯡꯅ ꯌꯣꯝꯂꯕꯤ ꯑꯃ ꯍꯦꯟꯕꯤꯒꯤ ꯃꯅꯥꯛ ꯇꯝꯅ ꯆꯪꯁꯤꯜꯂꯛꯄꯒꯨꯝꯅ ꯇꯧꯔꯤ꯫ ꯑꯃꯔꯣꯝꯗꯅ ꯁꯛꯈꯪꯗꯕꯤ ꯑꯃꯅ ꯍꯦꯟꯕꯤꯒꯤ ꯇꯨꯡꯗꯒꯤ ꯃꯥꯒꯤ ꯏꯜꯂꯤꯕ ꯏꯅꯐꯤ ꯑꯗꯨꯅ ꯃꯉꯛꯁꯝ ꯑꯗꯨꯗ ꯂꯥꯛꯁꯤꯜꯂꯛꯂꯤ꯫ ꯃꯧ ꯑꯅꯧꯕꯤꯒꯤ ꯐꯤꯖꯣꯜ ꯁꯦꯠꯄꯤ ꯅꯨꯄꯤ ꯑꯗꯨꯗꯤ ꯍꯦꯟꯕꯤꯗ ꯃꯣꯃꯣ ꯅꯣꯛꯅ ꯌꯦꯡꯗꯨꯅ ꯂꯩꯔꯤ꯫ ꯍꯦꯟꯕꯤ ꯌꯥꯝꯅ ꯋꯥꯅ ꯁꯣꯔꯗꯨ ꯍꯣꯟꯕ ꯉꯝꯕꯣꯏ ꯉꯝꯗꯕꯣꯏ ꯇꯧꯔꯤ꯫ ꯇꯥꯟꯖꯥ ꯑꯗꯨꯗ ꯃꯆꯥ ꯂꯩꯆꯜꯅ ꯃꯃꯥꯕꯨ ꯀꯧꯔꯛꯏ, "ꯏꯃꯥ, ꯏꯃꯥ, ꯃꯤꯠ ꯁꯤꯡꯉꯣꯁꯦ, ꯃꯤꯠꯇꯣꯝꯇ ꯄꯥꯡꯉꯣꯕꯁꯦ, ꯏꯃꯥ, ꯏꯃꯥꯁꯦ." ꯍꯦꯟꯕꯤ ꯃꯆꯥꯅ ꯍꯧꯗꯣꯔꯛꯄ ꯑꯗꯨꯗ ꯃꯃꯤꯠꯇꯨ ꯄꯥꯡꯊꯣꯔꯛꯏ꯫ ꯂꯩꯆꯜꯅ, "ꯃꯉꯥꯛꯅꯔꯤꯕ꯭ꯔꯣ ꯇꯧꯔꯤꯗꯨꯕꯨ ꯏꯃꯥ?" ꯍꯦꯟꯕꯤ ꯃꯉꯛꯇꯃꯛ ꯅꯣꯝꯃꯤ꯫ ꯍꯦꯟꯕꯤꯅ, "ꯌꯥꯔꯦ ꯌꯥꯔꯦ, ꯇꯨꯝꯖꯔꯨꯔꯣ, ꯏꯃꯥ ꯀꯩꯁꯨ ꯇꯧꯗ꯭ꯔꯦ." ꯂꯩꯆꯜꯁꯨ ꯃꯥꯒꯤ ꯀꯥꯗ ꯆꯪꯈ꯭ꯔꯦ꯫ ꯍꯦꯟꯕꯤ ꯍꯧꯖꯤꯛ ꯎꯈꯤꯕ ꯅꯨꯄꯤ ꯑꯗꯨꯒꯤ ꯁꯛꯇꯝꯕꯨ ꯅꯤꯡꯁꯤꯡꯂꯤ꯫ ꯃꯥꯅꯤ ꯍꯦꯟꯕꯤꯅ ꯅꯍꯥ ꯑꯣꯏꯔꯤꯉꯩ ꯂꯥꯏ ꯐꯠꯇꯕ ꯊꯥꯖꯤꯟꯗꯨꯅ ꯊꯋꯥꯏ ꯂꯧꯕꯤꯈꯤꯕꯅꯤ ꯃꯍꯥꯛ ꯑꯗꯨ꯫ ꯍꯦꯟꯕꯤ ꯍꯧꯖꯤꯛ ꯎꯈꯤꯕ ꯅꯨꯄꯤ ꯑꯗꯨꯒꯤ ꯁꯛꯇꯝꯕꯨ ꯅꯤꯡꯁꯤꯡꯂꯤ꯫ ꯃꯥꯅꯤ ꯍꯦꯟꯕꯤꯅ ꯅꯍꯥ ꯑꯣꯏꯔꯤꯉꯩꯗ ꯂꯥꯏ ꯐꯠꯇꯕ ꯊꯥꯖꯤꯟꯗꯨꯅ ꯊꯋꯥꯏ ꯂꯧꯕꯤꯈ꯭ꯔꯤꯕꯤ ꯃꯍꯥꯛ ꯑꯗꯨꯅꯤ꯫ ꯍꯦꯟꯕꯤ ꯍꯧꯈ꯭ꯔꯤꯕ ꯊꯧꯗꯣꯛꯇꯨꯕꯨ ꯅꯤꯡꯁꯤꯡꯂꯔꯤ꯫ ꯇꯦꯛꯄꯤꯆꯥ ꯑꯃꯗꯤ ꯂꯝꯕ ꯅꯨꯡꯁꯤꯅꯅ ꯂꯨꯍꯣꯡꯗꯨꯅ ꯂꯧꯅ ꯂꯩꯅꯔꯕꯅꯤ꯫ ꯅꯧꯅ ꯌꯨꯝꯕꯥꯜ ꯂꯝꯕꯤꯗ ꯈꯣꯡꯗꯥꯔꯛꯄꯒꯤ ꯄꯨꯛꯅꯤꯡ ꯋꯥꯈꯜ ꯏꯅꯨꯡꯗ ꯅꯨꯡꯉꯥꯏꯕ ꯃꯇꯝꯅꯤ꯫ ꯂꯝꯕ ꯂꯧꯕꯨꯛ ꯆꯠꯅꯕ ꯁꯦꯝ ꯁꯥꯔꯤ꯫ ꯇꯦꯛꯄꯤꯁꯨ ꯃꯄꯨꯔꯣꯏꯕꯒꯤ ꯑꯋꯥꯠ ꯑꯄꯥ ꯌꯦꯡꯂꯔꯤ꯫ ꯂꯝꯕꯅ, "ꯏꯃꯥꯒ ꯅꯤꯡꯊꯤꯖꯅ ꯂꯩꯃꯤꯟꯅꯔꯝꯃꯨꯀꯣ, ꯍꯣꯔꯦꯟꯗꯤ ꯍꯪꯒꯥꯝ ꯊꯣꯡꯂꯝꯃꯨ, ꯁꯤꯡꯖꯨ ꯑꯃꯒ." ꯇꯦꯛꯄꯤꯁꯨ ꯍꯣꯏ ꯍꯥꯏꯗꯨꯅ ꯅꯣꯛꯐꯦꯠ ꯇꯧꯗꯨꯅ ꯃꯄꯨꯔꯣꯏꯕꯅ ꯆꯠꯈꯤꯕꯗꯨ ꯌꯦꯡꯖꯔꯤ꯫ ꯁꯣꯝꯗꯅ ꯁꯈꯤ ꯍꯦꯟꯕꯤꯒꯤ ꯅꯥꯛꯇ ꯂꯥꯛꯇꯨꯅ ꯍꯦꯟꯕꯤꯕꯨ ꯀꯧꯔꯛꯏ, "ꯏꯃꯥ, ꯍꯣ ꯏꯃꯥ ꯑꯃꯥꯏꯕꯤ." ꯍꯦꯟꯕꯤꯅ ꯏꯃꯨꯡ ꯑꯗꯨꯗꯒꯤ, "ꯂꯩꯌꯦ ꯂꯩꯌꯦ, ꯀꯅꯥꯅꯣ?" ꯁꯈꯤ ꯇꯍꯥ ꯇꯍꯥ ꯆꯪꯁꯤꯜꯂꯛꯇꯨꯅ ꯍꯥꯏꯔꯛꯏ, "ꯏꯃꯥ ꯑꯃꯥꯏꯕꯤ, ꯋꯥꯔꯤ ꯑꯔꯨꯕ ꯑꯃꯠꯇ ꯁꯥꯟꯅꯖꯒꯦ ꯂꯥꯛꯆꯕꯅꯦ." ꯍꯦꯟꯕꯤꯅ, "ꯁꯤꯗ ꯐꯝꯃꯨꯁꯦ, ꯀꯔꯤ ꯇꯥꯟꯅꯁꯦ ꯍꯥꯏꯕꯅꯣ?" ꯁꯈꯤ ꯃꯈꯥ ꯇꯥꯔꯛꯏ,
Ima amaibi lanadi laubiganuko. Aise sengna hairabada mi amata hingthat thatpigera haibabu. Henbi Sakhida munna yengli. Sakhina aigise lana laubinu ima amaibi. Aibu muktadi nungsibiyo. Ichanupigi mataudo ai yengba ngamdre. Henbi makha tar'i. Ngauduna chalhanbadi kari kaibage. Sakhina aingonda tingkhang oiduna adum laikhrabani. Mapa ibungona macha anise nungsiba mieng amata yengde. Mahaki hek pokpa machabuna macha oina khali. Aduga aina chelakpa ichabuna icha oina khanba ngamde. Ima amaibi ai asengba warido loina lizage. Aise atombini. Ahalgi macha amale mamingna tekpisa kawe. Mahakna mayung paliba nupase aikoina loksan chajariba imung adugi macha nupani. Aigi icha nupina khanjarakpa kuikraba. Adubu man hekta namdana nupaduda laisinkhribanimi. Ima amaibi icha nupido angaubiga pangkak oire aikoibu amukta nusibiyu. Tekpisa bune amukta loisinbiyu. Adubune ima amaibina hek ngamlaba. Ima amaibi ki ngaksamda sanagi lipang fajaba ama sinazagi ima amaibi. Wahaidu tabada henbi haraubana mapan sakre. Henbi makha tar'i. Hai, adudi nangna aigi sana lipangdo hek khosinaba numitne ahing amagi matam thage. Adudane magi thawaido ai adum laurage. Wase wawa laubadi yaba natteko. Asumna Sakhina sanalik pangdu henbi da sinare. Numidang ama tekpisa chak thongli. Maningda maramzada thongdu mathangta ge launa hangdorakli. Tekpisa khangum karigum thongdu lonsilli. Talaktuda moigi kai nakanda jiba ama kunduna laire. Tekpisa madudi ujaba natte chak loiraduna imungi mi kaunaba thokjarakpani. Somda henbi amamba ka amada lai sanari tekpi ki thawaibu launaba haiduna. Tekpi churi makhada kumge tawbada akiba saktam amana magi mitmangda khanglep leplai. Tekpisa khangboy kariboy khongpam chahaudabadagi churi makha aduda tasinkhre. Makhada thamliba nungjaw amada makoktu yaisinkhre. Yamna wana chaina khangjaringaida karino khangdaba amana mangaksamda melakpagumna tawre. Tekpisa yamna wana mafam aduda thawai thakre. Nongalamdagi yen khonglakpa aduda henbi gyan lai. Mana tawruriba phatraba thabak kaya aduna ngasi macha laicengi punsi asi awabe ipakta tarare. Henbi ihai hainingdana haugatuna ayuki thabak loisilli. Asumna laichal masada fattaba nuksit ama changduna ahing nongsoi khangda mapalda hek hek jagoi sai. Nongman hek u kai mayumgi saijinda lumduna tongduna hek lay. Kaya ama itat tattana tawrare. Khul adugi khara miyai chanba amaibani. Nipajaw khunkhada nupa ama labuk chalubada heloina chelubage laitin puja tawrubagi thauram halakpani. Thengle matamdu nipajaw thengle haiduna lambi asamba thiduna halakpani. Henbigi inkholdu phawraga ma hanjarakpani. Aduga tainaba lambida sum lakpada nipajaw chalambadu khanglep lepi. Nupi ama inkhol nakalda hauriba laphu pambi marakta jagoi saribadu masam mana ifafa kalen thagi thabalda makoktu phet phet laiduna masadu thektok theksin tawduna lairibadu ubada nipajaw swai lawi. Masadu humang anapi karai. Laidi nate khangi miyoibani. Adubu asuk akibagi saktamda poklaklabi mabu ubada akiba nungsathibadi phawraklami. Nupidu adumna phana kuina tawramlaba matung imung tamna changkhre. Mangol darida tariba thabalgi manganduda samlang thadokpi phidon chingkatpi nupi adugi mamidu mayak sengna tahori. Somdana maiba nipajaw laison sonduna mamaidagi masa pumba adu nanthokduna mayum hankre. Nipajaw ahingdu tumthaba yakhidre. Mahak khangi
नुपꯤ मचा अदु हेनबी मचा ओइरमगनी हाइबा लैचल नोंमा नोंमगी मागी नुसितु कांगबे हेंगलई मीगी मनिंग मया येनखा लुका अहिंग अथेंगबदा कोइचेन चेन कोइचत चत मीगी साइजिन सया कोइलुम लुम हौरकले कालेर मतमनी हुमांग सौबना ओलांग ओसाउनबा मतमनी हेनबी मपालदा हंगचित लांगलंगबदगी इमुंगदा इसिंग थक्के हाइदुना चंगलकपनी मचा लैचलना ओइरमलिबा फिबमदु मांगकले उची अहिंगबा अमा पाइदुना उची अदुदा मोमोन मिनोक तमदुना येंगलगा लै हेनबी मखादारी है इमागी इबेमा नंगला तौरिबदुबु करिनोन हे ममागी वादु ताबदा लैचल उसीदु मकोक्तु फट लाउना थदतली लैचलगी ममित्तु इमु ngangi मया यामना चिक्तुना क्रक क्रक लाउना चिक्सिंदुना ममादा चादौखैगी यिंगलई मचागी मतौदु ngakladuna हेनबी मचागी नाक्ता चंगसिलक्तुना मसादु नोमदुना हौदोके तौबनी लैचल ममाबु खंगिन इंथुई अदुदा साइजिल अदुदा जरा जरा काखतकी साइजिल अदुदगी मसमदु सांगना थादोरक्तुना ममादा अकीबा मियेंग अमा येंगलरी मकुलता उची हातकीबगी इसिंग अदुना लैमाइदा तप तप ताररी मचाना काउथोरकीबगी अवाबा सैना अदु हेनबी यामना वाना खांगली तौरिबा मतौदु उबदा मा वाखल अमा थोक्ट्रे लैचल अदुमना ngahak तौरमलबा मतुंग मसा अदु अमुक हौदोंगुमना फगलांगदा नपनपदुना कुमथरई हेनबी मचाबु अमुक चिंखतके आइदुना होटनाजै अदुबु लैचलना ममादा अकीबा मियेंग अमगा मुन्ना येंगी यामना मुन्ना येंगी अदुमना ngahak तौरमलबा मतुंग लैचल मसादु पद्राक लाउना ताखरे मचागी मतौदुदा हेनबी मचागी मनाक्ता चंगसिंदुना मसाबु ग्यान लाकनबा होनरी ngahaki मतुंग लैचल ग्यान लाक्तुना ममाबु कौरई इमा आई कैदौरुरगे मचागी वादु ताबदा हेनबी हिगना हिगना कपचरी ममागी मतौबु लैचिलना तुमिना ग्यान तादना येंगदुना लैरी वारी असी ngasiगidi matang asida loisinjare makha taba saruk yamna thuna pujarake mayamna channel asibu nungsibiduna subscribe tawsanbiramo